ꯅꯨꯡꯁꯤꯔꯕ ꯏꯔꯩꯆꯥꯁꯤꯡꯗ ꯑꯩ UFOꯒꯤ ꯃꯦꯝꯕꯔ ꯑꯃ ꯑꯣꯏꯅ ꯑꯩꯕꯨ ꯅꯨꯡꯁꯤꯕꯤꯕꯗꯒꯤ ꯑꯩꯅ ꯋꯥꯍꯩ ꯋꯥꯇꯥ ꯁꯣꯏꯈꯤꯕꯁꯤꯡ ꯑꯗꯨ ꯃꯦꯝꯕꯔꯃꯛꯅ ꯑꯗꯨꯃꯥꯏꯅ ꯍꯥꯏꯒꯗꯕ ꯋꯥ ꯍꯥꯏꯔꯣꯏꯗꯕ ꯋꯥ ꯁꯦꯟꯇ꯭ꯔꯦꯜ ꯀꯃꯤꯇꯤꯒꯤ ꯑꯍꯜ ꯂꯃꯟꯅ ꯑꯩꯉꯣꯟꯗ ꯄꯥꯎꯇꯥꯛ ꯀꯌꯥ ꯄꯤꯕꯤꯗꯨꯅ ꯄꯥꯎꯇꯥꯛꯃꯤꯟꯅꯔꯒ ꯑꯩꯕꯨ ꯋꯥꯔꯛ ꯋꯥꯇꯦꯝꯗꯨꯅ ꯁꯤ ꯇꯧꯒꯗꯕꯅꯤ ꯍꯥꯏꯗꯨꯅ ꯑꯩꯉꯣꯟꯗ ꯐꯨꯕ ꯆꯩꯕ ꯇꯧꯗꯦ꯫ ꯑꯩꯒꯤ ꯃꯤꯡ ꯊꯤꯌꯥꯝ ꯄꯨꯅꯤꯟ ꯀꯧꯏ, ꯀꯩꯁꯥꯝꯄꯥꯠ ꯍꯩꯕꯝ ꯂꯩꯇꯦꯅꯤ꯫ ꯑꯩꯒꯤ ꯕꯕꯥꯒꯤ ꯃꯤꯡꯅ ꯊꯤꯌꯥꯝ ꯑꯉꯧ ꯂꯩꯈꯤꯗ꯭ꯔꯦ, ꯑꯗꯨꯕꯨ ꯍꯧꯖꯤꯛ ꯑꯩꯒꯤ ꯄꯣꯛꯄꯤꯔꯤꯕ ꯏꯃꯥ ꯍꯤꯡꯍꯧꯔꯤꯁꯤꯅ ꯃꯥꯡꯕꯝ ꯏꯕꯦꯝꯃꯟ꯫ ꯑꯩ UFOꯒꯤ ꯋꯥꯔꯤ ꯃꯨꯟꯅ ꯈꯪꯗꯅ ꯑꯩꯅ ꯖꯨꯅꯤꯌꯔ ꯑꯣꯏꯔꯨꯕꯗꯒꯤ ꯆꯍꯤ ꯑꯍꯜ ꯑꯣꯏꯔꯒꯁꯨ ꯊꯦꯡꯅ ꯌꯥꯎꯕꯅꯤꯅ ꯃꯈꯣꯏꯒꯤ ꯑꯍꯟꯁꯤꯡꯒꯤ ꯋꯥꯔꯤꯗꯨ ꯈꯪꯗꯕꯅꯤꯅ ꯑꯍꯟꯁꯤꯡꯒꯤ ꯃꯈꯣꯏꯅ ꯍꯥꯏꯔꯛꯄ ꯋꯥ ꯈꯔ ꯑꯩꯅ ꯇꯥꯔꯨꯕꯗꯒꯤ ꯃꯃꯤꯡ ꯑꯣꯏꯅ ꯄꯜꯂꯕꯗ ꯖꯦꯅꯔꯦꯜ ꯁꯦꯀ꯭ꯔꯦꯇꯔꯤ ꯁꯥꯡꯕꯦꯁꯣ ꯑꯋꯥꯡ ꯄꯣꯠꯁꯪꯕꯝ, ꯈꯣꯡꯖꯣꯝ ꯇꯦꯛꯆꯝ ꯂꯨꯈꯣꯏ, ꯑꯗꯒꯤꯗꯤ ꯕꯤꯁꯦꯟꯄꯨꯔꯗꯒꯤ ꯂꯨꯗꯣ, ꯑꯗꯨꯒ ꯀꯩꯁꯥꯝꯄꯥꯠꯇꯒꯤ ꯄꯇꯥꯏ, ꯑꯗꯨꯒ ꯏꯔꯣꯏꯁꯦꯝꯕꯗꯒꯤ SK ꯁꯥꯝꯀꯨꯃꯥꯔ, ꯑꯗꯨꯒ ꯎꯔꯤꯄꯣꯛꯇꯒꯤ ꯇꯤ ꯋꯤꯂꯤ ꯍꯥꯏꯔꯤꯕ ꯃꯣꯏꯁꯤꯡꯁꯤꯅ ꯑꯩꯈꯣꯏꯒꯤ ꯑꯣꯖꯥꯒꯤ ꯅꯤꯡꯂꯝ ꯂꯤꯕꯤꯕꯒꯤ ꯃꯍꯨꯠꯇ ꯃꯅꯨꯡꯒꯤ ꯈꯪꯖꯗꯕ ꯑꯩꯈꯣꯏ ꯀꯔꯤꯅꯣ ꯈꯪꯖꯗꯕ ꯑꯩꯈꯣꯏꯗ ꯁꯦꯔꯥꯟ ꯇꯨꯔꯥꯟ ꯂꯤꯕꯅ ꯑꯩꯈꯣꯏꯁꯨ ꯆꯃꯝꯅꯕ ꯋꯥꯈꯜ ꯑꯃ ꯈꯜꯂꯨꯕꯗꯒꯤ ꯑꯆꯨꯝ ꯑꯔꯥꯟ ꯈꯟꯗꯅ ꯑꯩꯅ ꯚꯤꯗꯤꯑꯣꯗ ꯑꯩꯈꯣꯏꯒꯤ ꯂꯨꯆꯤꯡꯕꯤꯔꯤꯕ ꯆꯤꯞ ꯖꯦꯅꯔꯦꯜ ꯁꯦꯀ꯭ꯔꯦꯇꯔꯤꯕꯨ ꯑꯩꯅ ꯈꯪꯖꯗꯔꯅ ꯍꯥꯏꯖꯔꯨꯔꯦ ꯃꯥꯒꯤ ꯑꯔꯥꯟꯕ ꯀꯌꯥ ꯑꯃ꯫ ꯑꯗꯨꯕꯨ ꯁꯣꯏꯈꯤꯕ ꯋꯥꯍꯩꯁꯤꯡ ꯑꯗꯣ ꯅꯆꯥ ꯅꯅꯥꯎꯅꯤ, ꯇꯨꯡꯗ ꯊꯕꯛ ꯇꯧꯔꯛꯀꯅꯤ ꯈꯜꯂꯒ ꯁꯦꯝꯗꯣꯛꯄꯤꯗꯨꯅ ꯇꯨꯡꯒꯤ ꯊꯕꯛ ꯇꯧꯕꯁꯨ ꯉꯝꯖꯒꯦ, ꯁꯤ ꯆꯥꯝꯃ ꯉꯟꯅ ꯉꯥꯛꯄꯤꯌꯨ ꯍꯥꯏꯅ ꯑꯩ ꯑꯣꯔꯒꯅꯥꯏꯖꯦꯁꯟꯒꯤ ꯑꯍꯜ ꯂꯃꯟ ꯑꯃꯗꯤ ꯑꯩꯈꯣꯏꯒꯤ ꯂꯨꯆꯤꯡꯂꯤꯕ ꯖꯦꯅꯔꯦꯜ ꯁꯦꯀ꯭ꯔꯦꯇꯔꯤ ꯆꯤꯞ ꯖꯦꯅꯔꯦꯜ ꯁꯦꯀ꯭ꯔꯦꯇꯔꯤꯗ ꯑꯩ UFOꯒꯤ ꯑꯩꯒꯤ ꯆꯠꯅ ꯄꯊꯥꯞꯀꯤ ꯃꯇꯨꯡ ꯏꯟꯅ ꯑꯩ ꯉꯥꯛꯄꯤꯌꯨ ꯍꯥꯏꯅ ꯑꯃꯨꯛꯀ ꯍꯟꯅ UFOꯒꯤ ꯃꯦꯝꯕꯔ ꯑꯃꯗꯤ ꯑꯩꯒꯤ UFOꯒꯤ ꯂꯩꯔꯤꯕ ꯀꯣꯂꯤꯛꯁꯤꯡꯗꯁꯨ ꯍꯥꯏꯖꯔꯤ꯫ ꯅꯨꯡꯁꯤꯔꯕ ꯏꯔꯩꯆꯥꯁꯤꯡꯗ ꯑꯩ UFOꯒꯤ ꯃꯦꯝꯕꯔ ꯑꯃ ꯑꯣꯏꯅ ꯑꯩꯕꯨ ꯅꯨꯡꯁꯤꯕꯤꯕꯗꯒꯤ ꯑꯩꯅ ꯋꯥꯍꯩ ꯋꯥꯇꯥ ꯁꯣꯏꯈꯤꯕꯁꯤꯡ ꯑꯗꯨ ꯃꯦꯝꯕꯔꯃꯛꯅ ꯑꯗꯨꯃꯥꯏꯅ ꯍꯥꯏꯒꯗꯕ ꯋꯥ ꯍꯥꯏꯔꯣꯏꯗꯕ ꯋꯥ ꯁꯦꯟꯇ꯭ꯔꯦꯜ ꯀꯃꯤꯇꯤꯒꯤ ꯑꯍꯜ ꯂꯃꯟꯅ ꯑꯩꯉꯣꯟꯗ ꯄꯥꯎꯇꯥꯛ ꯀꯌꯥ ꯄꯤꯕꯤꯗꯨꯅ ꯄꯥꯎꯇꯥꯛꯃꯤꯟꯅꯔꯒ ꯑꯩꯕꯨ ꯋꯥꯔꯛ ꯋꯥꯇꯦꯝꯗꯨꯅ ꯁꯤ ꯇꯧꯒꯗꯕꯅꯤ ꯍꯥꯏꯗꯨꯅ ꯑꯩꯉꯣꯟꯗ ꯐꯨꯕ ꯆꯩꯕ ꯇꯧꯗꯦ꯫ ꯁꯦꯟꯇ꯭ꯔꯦꯜ ꯀꯃꯤꯇꯤꯒꯤ ꯍꯩꯕꯣꯛꯀꯤ ꯑꯍꯟꯁꯤꯡ ꯃꯦꯝꯕꯔꯁꯤꯡꯅ ꯑꯩꯕꯨ ꯃꯆꯥ ꯃꯅꯥꯎꯅꯤ, ꯇꯨꯡꯗ ꯊꯕꯛ ꯇꯧꯔꯛꯀꯅꯤ ꯈꯟꯅ ꯋꯥꯔꯛ ꯋꯥꯇꯦꯝꯗꯨꯅ ꯑꯩꯉꯣꯟꯗ ꯑꯦꯗꯚꯥꯏꯁ ꯄꯤꯕꯤꯗꯨꯅ ꯒ꯭ꯌꯥꯟ ꯇꯥꯍꯟꯗꯨꯅ ꯈꯪꯉꯨꯗ꯭ꯔꯕ UFOꯒꯤ ꯋꯥꯔꯤ ꯇꯥꯛꯄꯤꯗꯨꯅ ꯉꯁꯤꯗꯤ ꯈꯪꯉꯦ꯫ ꯑꯗꯨꯕꯨ ꯃꯈꯣꯏꯅ ꯋꯥꯈꯜ ꯇꯥꯃꯤꯟꯅꯕ ꯃꯇꯝꯗ ꯑꯩꯉꯣꯟꯗ ꯐꯨꯕ ꯆꯩꯕ ꯑꯃꯠꯇ ꯇꯧꯈꯤꯗꯦ꯫ ꯌꯥꯝꯅ ꯌꯨꯅꯤꯚꯔꯁꯦꯜ ꯐ꯭ꯔꯦꯟꯁꯤꯞ ꯑꯣꯔꯒꯅꯥꯏꯖꯦꯁꯟꯗ ꯇꯞ ꯋꯥꯍꯩ ꯋꯥꯇꯥꯅ ꯑꯦꯋꯥꯔꯅꯦꯁ ꯇꯧꯕꯤꯔꯒ ꯑꯩꯕꯨ ꯉꯥꯛꯄꯤ꯫ ꯑꯗꯨꯅ ꯄ꯭ꯔꯖꯥ ꯃꯤꯌꯥꯝꯅ UFOꯕꯨ ꯂꯥꯟꯅ ꯈꯟꯕꯤꯒꯅꯨ, ꯑꯩꯅ ꯋꯥꯔꯤ ꯈꯪꯉꯨꯗꯕꯒꯤ ꯃꯇꯦꯛꯇ ꯑꯩꯉꯣꯟꯗ ꯈꯪꯖꯗꯕ ꯃꯌꯥꯝꯅ ꯉꯥꯡꯕꯗꯒꯤ ꯑꯩ ꯋꯥꯍꯩ ꯈꯔ ꯁꯣꯏꯈꯤꯕꯗꯣ ꯑꯃꯨꯛꯀꯁꯨ ꯍꯟꯅ ꯍꯥꯏꯖꯔꯤ꯫ ꯑꯩ ꯃꯇꯨꯡ ꯃꯅꯥꯎ ꯇꯧꯖꯔꯣꯏ, UFO ꯐꯅꯕꯒꯤꯗꯃꯛꯇ ꯑꯩ ꯊꯋꯥꯏ ꯌꯥꯎꯅꯁꯨ ꯍꯣꯠꯅꯖꯔꯒꯅꯤ, ꯄꯨꯝꯅꯃꯛꯇ ꯑꯩꯅ ꯉꯥꯡꯈꯤꯕꯗ ꯂꯥꯜꯂꯦꯅ ꯍꯥꯏꯖꯔꯤ꯫